ꯑꯩꯅ ꯑꯃꯨꯛ ꯍꯟꯅ ꯅꯪꯒꯤ ꯅꯐꯝꯗ ꯄꯥꯎ ꯐꯥꯎꯔꯛꯄꯁꯦ ꯀꯩꯍꯧꯕ ꯑꯣꯏꯅ ꯊꯣꯛꯂꯛꯇ꯭ꯔꯥ? ꯀꯩꯍꯧꯕꯅꯤ ꯈꯪꯂꯕꯁꯨ ꯀꯔꯤꯒꯤ ꯏꯆꯤꯟꯁꯤꯅ ꯑꯃꯨꯛ ꯍꯟꯅ ꯀꯩꯍꯧꯕꯤꯔꯛꯂꯅꯨ ꯍꯥꯏꯕ ꯉꯝꯗ꯭ꯔꯤꯕꯅꯣ? ꯑꯩꯅ ꯑꯁꯨꯛ ꯄꯥꯡꯗ꯭ꯔꯤꯕꯁꯤ ꯀꯔꯤꯒꯤꯅꯣ? ꯄꯥꯡꯗꯕ ꯅꯠꯇꯦ, ꯊꯃꯣꯏ ꯁꯦꯡꯅ ꯅꯨꯡꯁꯤꯈꯤꯕ ꯍꯥꯏꯕꯗꯣ ꯑꯣꯏꯔꯨꯕꯒꯤꯅꯤ꯫ ꯑꯩꯅ ꯃꯔꯝ ꯑꯣꯏꯔꯒ ꯅꯪꯕꯨ ꯑꯃꯨꯛꯀ ꯍꯦꯟꯅ ꯋꯥꯍꯟꯕ ꯍꯥꯏꯕꯗꯣ ꯑꯣꯏꯔꯦ꯫ ꯋꯥꯖꯒꯦ ꯈꯟꯅ ꯈꯣꯡꯁꯦ ꯊꯥꯡꯖꯤꯟꯈꯤꯕꯅꯤ ꯏꯁꯥꯅ꯫ ꯑꯩꯅ ꯋꯥꯔꯕꯁꯨ ꯀꯅꯥꯒꯤ ꯃꯐꯝꯗ ꯋꯥꯔꯧꯕ ꯂꯩꯇꯦ, ꯄꯦꯟꯗꯕꯁꯨ ꯊꯝꯗꯦ꯫ ꯑꯕꯦ, ꯑꯩ ꯅꯪꯅ ꯑꯃꯨꯛ ꯍꯟꯅ ꯎꯔꯣꯏꯗꯕ ꯃꯐꯝꯗ ꯏꯗꯣꯝ ꯇꯨꯃꯤꯟ ꯂꯩꯈ꯭ꯔꯣꯔꯥ? ꯑꯩꯒꯤ ꯏꯁꯛꯁꯦ ꯎꯗ꯭ꯔꯕꯗꯤ ꯅꯪ ꯑꯋꯥꯕ ꯃꯩꯆꯥꯛꯁꯨ ꯈꯥꯡꯂꯔꯣꯏ꯫ ꯗꯥꯇꯣꯟ, ꯑꯩ ꯀꯔꯤ ꯍꯥꯏꯌꯨ ꯍꯥꯏꯕꯅꯣ? ꯀꯔꯤꯒꯤ ꯑꯩꯒꯤ ꯄꯨꯟꯁꯤꯗ ꯅꯪꯕꯨ ꯊꯦꯡꯅꯍꯟꯕꯅꯣ? ꯑꯁꯨꯝꯅ ꯋꯥꯒꯗꯕ ꯑꯣꯏꯔꯕꯗꯤ ꯑꯩ ꯅꯪꯕꯨ ꯊꯦꯡꯅꯍꯜꯂꯝꯗꯕꯅ ꯍꯦꯟꯅ ꯐꯩ꯫ ꯑꯩ ꯋꯥꯔꯦ, ꯃꯩꯆꯥꯛꯁꯦ ꯑꯩ ꯈꯥꯡꯕ ꯋꯥꯔꯦ꯫